ꯑꯥꯀꯥꯁꯕꯥꯅꯤ ꯏꯝꯐꯥꯜ, ꯃꯥꯏꯕꯝ ꯗꯤꯖꯃꯅꯤꯅ ꯄꯥꯎ ꯄꯥꯖꯔꯤ꯫ ꯃꯅꯤꯄꯨꯔ ꯕꯤꯙꯥꯟ ꯁꯚꯥꯅ ꯉꯁꯤ ꯁꯦꯟꯕꯥ ꯆꯍꯤ 2026-27ꯀꯤ ꯇꯣꯉꯥꯟ ꯇꯣꯉꯥꯟꯕ ꯕꯤꯚꯥꯒ 10ꯒꯤ ꯑꯄꯨꯟꯕ ꯁꯦꯟꯐꯝ ꯂꯨꯄꯥ ꯀꯣꯇꯤ 6,710 ꯍꯦꯟꯕꯒꯤ ꯗꯤꯃꯥꯟꯗꯁ ꯐꯣꯔ ꯒ꯭ꯔꯥꯟꯠꯁ ꯈꯟꯅꯔꯕ ꯃꯇꯨꯡ ꯄꯥꯁ ꯇꯧꯈ꯭ꯔꯦ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯉꯁꯤ ꯃꯅꯤꯄꯨꯔ ꯕꯤꯙꯥꯟ ꯁꯚꯥꯗ ꯍꯥꯏꯈ꯭ꯔꯦ, ꯖꯥꯇꯤꯒꯤ ꯊꯧꯁꯤꯜꯒ ꯆꯥꯟꯅꯅ ꯔꯥꯖ꯭ꯌ ꯑꯁꯤꯗ ꯃꯇꯝ ꯍꯦꯜꯂꯕ ꯒꯥꯔꯤꯁꯤꯡ ꯆꯞꯈꯥꯏꯕꯒꯤ vehicle scrapping policy public private partnership, PPP ꯃꯣꯗꯦꯜꯗ ꯆꯠꯅꯍꯟꯒꯅꯤ꯫ ꯃꯅꯤꯄꯨꯔ ꯕꯤꯙꯥꯟ ꯁꯚꯥꯗ ꯉꯁꯤ ꯀꯣꯡꯒ꯭ꯔꯦꯁꯀꯤ ꯀꯦ ꯔꯟꯖꯤꯠꯅ ꯄꯨꯈꯠꯂꯛꯄ ꯀꯠ ꯃꯣꯁꯟꯒꯤ ꯄꯥꯎꯈꯨꯝꯗ ꯃꯨꯈ꯭ꯌ ꯃꯟꯇ꯭ꯔꯤꯅ ꯍꯥꯏ, ꯔꯥꯖ꯭ꯌ ꯑꯁꯤꯗ ꯂꯩꯕꯥꯛꯀꯤ ꯑꯇꯩ ꯃꯐꯝꯁꯤꯡꯒ ꯌꯦꯡꯅꯕꯗ ꯃꯇꯝ ꯍꯦꯜꯂꯕ ꯒꯥꯔꯤ ꯆꯞꯈꯥꯏꯕꯒꯤ ꯃꯁꯤꯡ ꯑꯁꯤ ꯌꯥꯝꯅ ꯍꯟꯊꯔꯤ꯫ ꯔꯥꯖ꯭ꯌ ꯑꯁꯤꯗ ꯃꯇꯝ ꯍꯦꯜꯂꯕ ꯒꯥꯔꯤꯁꯤꯡ ꯑꯁꯤ ꯑꯥꯏꯟꯒꯤ ꯃꯇꯨꯡ ꯏꯟꯅ ꯆꯞꯈꯥꯏꯕꯒꯤ ꯇꯉꯥꯏꯐꯗꯕ ꯂꯩ ꯍꯥꯏꯕꯒꯤ ꯋꯥꯐꯝ ꯐꯣꯡꯗꯣꯛꯂꯗꯨꯅ ꯃꯨꯈ꯭ꯌ ꯃꯟꯇ꯭ꯔꯤꯅ ꯍꯥꯏ, ꯔꯥꯖ꯭ꯌ ꯑꯁꯤꯒꯤ ꯄꯨꯂꯤꯁ ꯁ꯭ꯇꯦꯁꯟ ꯀꯌꯥꯒꯤ ꯑꯀꯣꯏꯕꯗ ꯍꯟꯗꯛꯀꯤ ꯀꯥꯡꯂꯨꯞꯀꯤ ꯏꯔꯥꯡꯗ ꯑꯃꯥꯡ ꯑꯇꯥ ꯊꯣꯛꯈ꯭ꯔꯕ ꯒꯥꯔꯤ ꯀꯌꯥ ꯑꯃ ꯂꯩꯔꯤ꯫ ꯃꯁꯤꯗꯁꯨ ꯁꯔꯀꯥꯔꯅ ꯑꯍꯦꯟꯕ ꯃꯤꯠꯌꯦꯡ ꯆꯪꯗꯨꯅ ꯑꯥꯏꯟꯒꯤ ꯃꯇꯨꯡ ꯏꯟꯅ ꯊꯕꯛ ꯄꯥꯏꯈꯠꯅꯕ ꯊꯧꯔꯥꯡ ꯇꯧꯔꯤ꯫ ꯎꯄ ꯃꯨꯈ꯭ꯌ ꯃꯟꯇ꯭ꯔꯤ ꯂꯣꯁꯤ ꯗꯤꯈꯣꯅ ꯍꯥꯏꯔꯤ, ꯔꯥꯖ꯭ꯌ ꯑꯁꯤꯗ ꯄꯣꯄꯤ ꯄꯥꯝꯕꯤ ꯄꯥꯛ ꯁꯟꯅ ꯊꯥꯔꯤꯕ ꯃꯐꯝꯁꯤꯡ ꯑꯁꯤ ꯀꯝꯃꯨꯅꯤꯇꯤ ꯅꯠꯇ꯭ꯔꯒ ꯀꯅꯥꯒꯨꯝꯕ ꯑꯃꯒꯤ ꯂꯝꯗ ꯆꯠꯊꯕ꯭ꯔꯥ ꯍꯥꯏꯕꯗꯨ ꯊꯤꯗꯣꯛꯇꯨꯅ ꯃꯈꯣꯏꯗ ꯆꯩꯔꯥꯛ ꯄꯤꯅꯅꯕ ꯁꯔꯀꯥꯔꯅ ꯊꯧꯁꯤꯜ ꯊꯧꯔꯥꯡ ꯑꯃ ꯄꯥꯏꯈꯠꯅꯕ ꯍꯣꯠꯅꯔꯤ꯫ ꯃꯅꯤꯄꯨꯔ ꯕꯤꯙꯥꯟ ꯁꯚꯥꯗ ꯉꯁꯤ ꯗꯤꯃꯥꯟꯗꯁ ꯐꯣꯔ ꯒ꯭ꯔꯥꯟꯠꯁꯀꯤ ꯋꯥꯐꯝ ꯈꯟꯅꯔꯛꯄꯗ ꯀꯣꯡꯒ꯭ꯔꯦꯁꯀꯤ ꯊꯣꯛꯆꯣꯝ ꯂꯣꯀꯦꯁꯣꯔꯅ ꯄꯨꯈꯠꯂꯛꯄ ꯀꯠ ꯃꯣꯁꯟꯒꯤ ꯄꯥꯎꯈꯨꯝꯗ ꯁ꯭ꯔꯤ ꯗꯤꯈꯣꯅ ꯍꯥꯏ, ꯄꯣꯄꯤ ꯄꯥꯝꯕꯤ ꯄꯥꯛ ꯁꯟꯅ ꯊꯥꯕ ꯃꯇꯝꯗ ꯊꯥꯔꯤꯕ ꯃꯐꯝ ꯑꯗꯨ ꯀꯝꯃꯨꯅꯤꯇꯤ ꯅꯠꯇ꯭ꯔꯒ ꯂꯝ ꯑꯣꯏꯕ꯭ꯔꯥ ꯅꯠꯇ꯭ꯔꯒ ꯀꯅꯥꯒꯨꯝꯕ ꯑꯃꯒꯤ ꯂꯝ ꯑꯣꯏꯕ꯭ꯔꯥ ꯍꯥꯏꯕꯁꯤ ꯊꯤꯗꯣꯛꯅꯕ ꯍꯣꯠꯅꯒꯅꯤ꯫ ꯃꯁꯤꯅ ꯄꯣꯄꯤ ꯄꯥꯝꯕꯤ ꯑꯗꯨ ꯊꯥꯔꯤꯕ ꯂꯧꯃꯤ ꯑꯗꯨꯗ ꯅꯠꯇꯅ ꯂꯝ ꯑꯗꯨꯒꯤ ꯃꯄꯨꯁꯨ ꯑꯥꯏꯟꯒꯤ ꯃꯇꯨꯡ ꯏꯟꯅ ꯗꯟꯗꯤ ꯄꯤꯅꯕꯒꯤ ꯊꯕꯛ ꯄꯥꯏꯈꯠꯄꯗ ꯃꯇꯦꯡ ꯑꯣꯏꯒꯅꯤ꯫ ꯃꯍꯥꯛꯅ ꯍꯥꯏ, ꯁꯔꯀꯥꯔꯅ ꯔꯥꯖ꯭ꯌ ꯑꯁꯤꯗ ꯄꯣꯄꯤ ꯄꯥꯝꯕꯤ ꯄꯥꯛ ꯁꯟꯅ ꯊꯥꯕ ꯃꯨꯠꯊꯠꯅꯕꯒꯤꯗꯃꯛ ꯑꯀꯟꯕ ꯊꯕꯛ ꯂꯦꯞꯇꯅ ꯄꯥꯏꯈꯠꯀꯅꯤ꯫ Supreme Court Committee on Road Safetyꯅ ꯄꯤꯕ ꯆꯠꯅ ꯀꯥꯡꯂꯣꯟꯁꯤꯡꯒꯤ ꯃꯇꯥꯡꯗ ꯉꯁꯤ ꯀꯥꯡꯄꯣꯛꯄꯤ ꯗꯤꯁꯇ꯭ꯔꯤꯛ ꯑꯦꯗꯃꯤꯅꯤꯁꯇ꯭ꯔꯦꯁꯟꯅ ꯁꯤꯟꯗꯨꯅ ꯖꯤꯂꯥ ꯊꯥꯛꯀꯤ ꯑꯣꯏꯕ ꯃꯤꯐꯝ ꯑꯃ ꯖꯤꯂꯥ ꯑꯁꯤꯒꯤ ꯗꯤꯄꯨꯇꯤ ꯀꯃꯤꯁꯅꯔꯒꯤ ꯑꯣꯐꯤꯁꯇ ꯄꯥꯡꯊꯣꯛꯈ꯭ꯔꯦ꯫ ꯃꯤꯐꯝ ꯑꯗꯨꯗ ꯑꯦꯗꯤꯁꯅꯦꯜ ꯗꯤꯄꯨꯇꯤ ꯀꯃꯤꯁꯅꯔꯅ ꯖꯤꯂꯥ ꯑꯁꯤꯗ ꯄꯥꯏꯈꯠꯂꯤꯕ ꯊꯧꯔꯥꯡꯁꯤꯡꯒꯤ ꯃꯇꯥꯡꯗ ꯋꯥꯐꯝ ꯀꯌꯥ ꯐꯣꯡꯗꯣꯛꯈꯤ ꯑꯃꯗꯤ ꯖꯤꯂꯥ ꯑꯁꯤꯗ ꯃꯔꯨꯑꯣꯏꯅ ꯅꯦꯁꯅꯦꯜ ꯍꯥꯏꯋꯦ ꯄꯔꯤꯡꯗ ꯃꯤꯌꯥꯝꯒꯤ ꯆꯠꯊꯣꯛ ꯆꯠꯁꯤꯟꯗ ꯍꯦꯟꯅ ꯆꯦꯛꯁꯤꯜ ꯊꯧꯔꯥꯡ ꯂꯧꯈꯠꯅꯕꯒꯤ ꯃꯇꯥꯡꯗ ꯔꯥꯖ꯭ꯌ ꯄꯨꯂꯤꯁ ꯑꯃꯁꯨꯡ ꯁꯦꯟꯇ꯭ꯔꯦꯜ ꯐꯣꯔꯁꯁꯤꯡ ꯂꯣꯏꯅꯅ ꯃꯔꯤ ꯂꯩꯅꯕ ꯑꯣꯐꯤꯁꯤꯌꯦꯜꯁꯤꯡꯗ ꯈꯪꯍꯟꯈꯤ꯫ ꯃꯍꯥꯛꯅ ꯄꯕ꯭ꯂꯤꯛ ꯋꯔꯛꯁ ꯗꯤꯄꯥꯔꯠꯃꯦꯟꯠ, NHIDCL ꯑꯃꯗꯤ ꯅꯦꯁꯅꯦꯜ ꯍꯥꯏꯋꯦ ꯑꯣꯊꯣꯔꯤꯇꯤ ꯑꯣꯐ ꯏꯟꯗꯤꯌꯥꯒꯤ ꯑꯣꯐꯤꯁꯤꯌꯦꯜꯁꯤꯡꯗꯁꯨ ꯂꯝꯕꯤ ꯊꯣꯡꯒꯤ ꯐꯤꯕꯝ ꯅꯤꯡꯊꯤꯅ ꯌꯦꯡꯁꯤꯟꯅꯕ ꯈꯪꯍꯟꯈꯤꯕꯒ ꯂꯣꯏꯅꯅ ꯑꯊꯨꯕ ꯃꯇꯝꯗ ꯗꯤꯄꯨꯇꯤ ꯀꯃꯤꯁꯅꯔꯗ ꯂꯝꯕꯤ ꯊꯣꯡꯒꯤ ꯐꯤꯕꯝꯒꯤ ꯃꯇꯥꯡꯗ ꯃꯔꯤꯛ ꯆꯨꯝꯕ ꯔꯤꯄꯣꯔꯠ ꯑꯃ ꯄꯤꯈꯠꯂꯛꯅꯕꯁꯨ ꯈꯪꯍꯟꯈꯤ꯫ 11 kV secretariat ꯐꯤꯗꯔꯅ ꯀꯣꯟꯕ ꯏꯝꯐꯥꯜ ꯄꯥꯋꯔ ꯍꯥꯎꯁ ꯁꯕꯁ꯭ꯇꯦꯁꯟ ꯍꯌꯦꯡ ꯑꯌꯨꯛ ꯄꯨꯡ 7:30ꯗꯒꯤ 9:30 ꯐꯥꯎꯕ ꯃꯩ ꯃꯨꯠꯀꯅꯤ꯫ MSPDCLꯅ ꯊꯣꯛꯄ ꯆꯦꯔꯣꯜ ꯑꯃꯅ ꯍꯥꯏ, ꯃꯁꯤ ꯇ꯭ꯔꯥꯟꯁꯐꯣꯔꯃꯔꯒꯤ ꯃꯈꯣꯡ ꯊꯣꯟꯒꯠꯀꯗꯕ ꯂꯩꯕꯗꯒꯤꯅꯤ꯫ ꯃꯔꯝ ꯑꯗꯨꯅ ꯄꯦꯂꯦꯁ ꯀꯝꯄꯥꯎꯟ, AIR Imphal, ꯁꯟꯖꯦꯟꯊꯣꯡꯒꯤ ꯑꯣꯐꯤꯁꯁꯤꯡ ꯌꯥꯎꯅ ꯐꯤꯗꯔ ꯑꯁꯤꯅ ꯀꯣꯟꯕ ꯃꯐꯝꯁꯤꯡ ꯍꯥꯏꯔꯤꯕ ꯃꯇꯝ ꯑꯁꯤꯗ ꯃꯩ ꯐꯪꯂꯣꯏ꯫ ꯃꯅꯤꯄꯨꯔꯗ ꯁꯥꯟꯇꯤ ꯍꯟꯖꯤꯟꯍꯟꯅꯕꯒꯤ ꯄꯥꯎꯖꯦꯜ ꯄꯨꯕ ꯃꯥꯂꯦꯝ ꯊꯣꯉꯥꯝꯒꯤ ꯁꯥꯏꯀꯜꯒꯤ ꯈꯣꯡꯆꯠ ꯉꯁꯤ ꯄꯂꯦꯜ ꯌꯧꯁꯤꯟꯈ꯭ꯔꯦ꯫ ꯔꯥꯖ꯭ꯌ ꯑꯁꯤꯒꯤ ꯃꯐꯝ ꯁꯤꯟꯕ ꯊꯨꯡꯕꯗ ꯆꯠꯀꯗꯧꯔꯤꯕ ꯃꯍꯥꯛꯀꯤ ꯈꯣꯡꯆꯠ ꯑꯁꯤꯅ ꯀꯛꯆꯤꯡ ꯌꯧꯔꯛꯄ ꯃꯇꯝꯗ ꯖꯤꯂꯥ ꯑꯁꯤꯒꯤ ꯇꯣꯉꯥꯟ ꯇꯣꯉꯥꯟꯕ ꯂꯨꯞꯁꯤꯡꯅ ꯃꯍꯥꯛꯄꯨ ꯇꯔꯥꯝꯅ ꯑꯣꯛꯈꯤ꯫ UPSCꯅ ꯂꯧꯕ ꯁꯤꯚꯤꯜ ꯁꯔꯚꯤꯁꯦꯁ ꯑꯦꯛꯖꯥꯃꯤꯅꯦꯁꯟ 2025ꯗ ꯑꯣꯜ ꯏꯟꯗꯤꯌꯥ ꯔꯦꯡꯛ 652 ꯐꯪꯂꯛꯈ꯭ꯔꯕ ꯀꯛꯆꯤꯡ ꯖꯤꯂꯥꯒꯤ ꯍꯤꯌꯥꯡꯂꯝ ꯑꯋꯥꯡ ꯂꯩꯀꯥꯏꯗꯒꯤ ꯋꯥꯍꯦꯡꯕꯝ ꯔꯦꯅꯨꯙꯔꯕꯨ ꯉꯁꯤ ꯀꯆꯥꯊꯣꯜ ꯍꯤꯌꯥꯡꯂꯝ ꯋꯥꯕꯒꯥꯏꯅ ꯑꯣꯛꯈ꯭ꯔꯦ꯫ ꯑꯁꯥꯝ ꯔꯥꯏꯐꯜꯁꯅ ꯉꯁꯤ ꯁꯦꯛꯃꯥꯏꯖꯤꯟ ꯈꯨꯅꯧꯒꯤ ꯋꯥꯔꯗ ꯃꯦꯝꯕꯔ, ꯀꯥꯡꯃꯣꯡꯒꯤ ꯅꯍꯥꯁꯤꯡ, ꯃꯥꯏꯕꯝ ꯚꯤꯂꯦꯖ ꯌꯨꯊ ꯗꯤꯕꯂꯞꯃꯦꯟꯠ ꯀ꯭ꯂꯕꯀꯤ ꯁꯦꯀ꯭ꯔꯦꯇꯔꯤ, ꯊꯧꯕꯥꯜꯒꯤ ꯁꯣꯁꯤꯌꯦꯜ ꯃꯤꯗꯤꯌꯥ ꯏꯟꯐ꯭ꯂꯨꯑꯦꯟꯁꯔ, ꯚꯤꯂꯦꯖ ꯆꯤꯐꯁꯤꯡ ꯑꯃꯗꯤ ꯃꯅꯤꯄꯨꯔꯒꯤ ꯇꯣꯉꯥꯟ ꯇꯣꯉꯥꯟꯕ ꯀꯝꯃ꯭ꯌꯨꯅꯤꯇꯤ ꯃꯦꯝꯕꯔꯁꯤꯡꯒ ꯎꯅꯗꯨꯅ ꯔꯥꯖ꯭ꯌ ꯑꯁꯤꯒꯤ ꯉꯥꯛꯁꯦꯜꯒꯤ ꯃꯇꯥꯡꯗ ꯋꯥꯐꯝ ꯀꯌꯥ ꯈꯟꯅꯈ꯭ꯔꯦ꯫ ꯑꯃꯔꯣꯝꯗ, ꯑꯁꯥꯝ ꯔꯥꯏꯐꯜꯁꯅ ꯁꯤꯟꯗꯨꯅ ꯉꯁꯤ ꯁ꯭ꯀꯤꯜ ꯗꯤꯕꯂꯞꯃꯦꯟꯠ ꯁꯦꯟꯇꯔ ꯏꯝꯐꯥꯜꯗ ꯁꯦꯀ꯭ꯌꯨꯔꯤꯇꯤ ꯒꯥꯔꯗ ꯇ꯭ꯔꯦꯅꯤꯡ ꯄ꯭ꯔꯣꯒ꯭ꯔꯥꯝꯒꯤ ꯁꯔꯇꯤꯐꯤꯀꯦꯠ ꯑꯃꯗꯤ ꯑꯦꯄꯣꯏꯟꯠꯃꯦꯟꯠ ꯗꯤꯁꯇ꯭ꯔꯤꯕ꯭ꯌꯨꯁꯟ ꯊꯧꯔꯝ ꯄꯥꯡꯊꯣꯛꯈ꯭ꯔꯦ꯫ ꯍꯥꯏꯔꯤꯕ ꯀꯣꯔꯁ ꯑꯁꯤꯗ ꯇ꯭ꯔꯦꯅꯤ 50ꯅ ꯁꯔꯨꯛ ꯌꯥꯈꯤ꯫ 47ꯅ ꯁꯔꯇꯤꯐꯤꯀꯦꯠ ꯑꯃꯗꯤ ꯑꯦꯄꯣꯏꯟꯠꯃꯦꯟꯠ ꯂꯦꯇꯔꯁꯤꯡ ꯐꯪꯈꯤ꯫ ꯀꯨꯀꯤ ꯇ꯭ꯔꯦꯅꯤ ꯑꯍꯨꯝꯅ ꯄꯨꯅꯦꯗ ꯊꯕꯛ ꯐꯪꯈꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯑꯁꯥꯝꯒꯤ ꯀꯣꯀ꯭ꯔꯥꯖꯥꯔꯗ ꯂꯨꯄꯥ ꯀꯣꯇꯤ 4,570 ꯍꯦꯟꯕꯒꯤ ꯇꯣꯉꯥꯟ ꯇꯣꯉꯥꯟꯕ ꯆꯥꯎꯈꯠ ꯊꯧꯔꯥꯡꯒꯤ ꯄ꯭ꯔꯣꯖꯦꯛꯁꯤꯡ ꯈꯔꯅ ꯖꯇ꯭ꯔꯥ ꯍꯨꯟꯈꯤ, ꯈꯔꯅ ꯁꯪꯒꯥꯈꯤ꯫ ꯚꯤꯗꯤꯑꯣ ꯀꯟꯐꯔꯦꯟꯁꯤꯡꯒꯤ ꯈꯨꯠꯊꯥꯡꯗ ꯒꯨꯋꯥꯍꯥꯇꯤꯗꯒꯤ ꯊꯧꯔꯝ ꯑꯗꯨꯗ ꯋꯥ ꯉꯥꯡꯕꯗ ꯄ꯭ꯔꯙꯥꯟ ꯃꯟꯇ꯭ꯔꯤꯅ ꯍꯥꯏ, ꯁꯔꯀꯥꯔꯅ ꯕꯣꯔꯣ ꯇꯦꯔꯤꯇꯣꯔꯤꯌꯦꯜ ꯀꯥꯎꯟꯁꯤꯜꯒꯤ ꯑꯦꯔꯤꯌꯥꯁꯤꯡ ꯂꯝ ꯈꯨꯗꯤꯡꯃꯛꯇ ꯆꯥꯎꯈꯠꯍꯟꯅꯕ ꯑꯉꯝꯕ ꯊꯥꯛꯇ ꯍꯣꯠꯅꯔꯤ꯫ ꯃꯁꯤꯒꯤꯗꯃꯛ ꯁꯔꯀꯥꯔꯅ ꯂꯨꯄꯥ ꯀꯣꯇꯤ 1,500 ꯀꯥꯏꯊꯣꯛꯂꯦ꯫ ꯃꯍꯥꯛꯅ ꯍꯥꯏ, ꯕꯣꯔꯣꯒꯤ ꯖꯒꯥꯁꯤꯡ ꯑꯁꯤ ꯍꯧꯈꯤꯕ ꯆꯍꯤ 10ꯔꯣꯝ ꯑꯁꯤꯗ ꯍꯤꯡꯁꯥꯒꯤ ꯊꯕꯛ ꯀꯌꯥ ꯆꯠꯊꯔꯝꯃꯤ, ꯑꯗꯨꯕꯨ ꯍꯧꯖꯤꯛꯇꯤ ꯈꯨꯠꯂꯥꯏ ꯄꯥꯏꯕ ꯅꯍꯥ ꯀꯌꯥꯃꯔꯨꯝ ꯁꯔꯀꯥꯔꯗ ꯆꯪꯖꯔꯛꯇꯨꯅ ꯁꯥꯟꯇꯤ ꯑꯃꯗꯤ ꯆꯥꯎꯈꯠꯄꯒꯤ ꯂꯝꯕꯤꯔꯣꯝꯗ ꯆꯪꯁꯤꯜꯂꯛꯂꯤ꯫ ꯄꯥꯎ ꯂꯣꯏꯖꯔꯦ꯫